ꯚꯥꯏ, ꯑꯩ ꯉꯁꯤꯗꯤ ꯅꯉꯣꯟꯗ ꯀꯩꯅꯣꯝꯇ ꯍꯥꯏꯒꯦ. ꯍꯥꯏꯔꯛꯑꯣ ꯚꯥꯏ, ꯀꯩꯅꯣ? ꯚꯥꯏ, ꯑꯩ ꯅꯪꯕꯨ ꯊꯃꯣꯏ ꯁꯦꯡꯅ ꯅꯨꯡꯁꯤꯌꯦ. ꯚꯥꯏ, ꯑꯩ ꯅꯪꯕꯨ ꯃꯔꯨꯞ ꯑꯃꯗꯒꯤ ꯍꯦꯟꯅ ꯑꯇꯣꯞꯄ ꯋꯥꯈꯜꯗꯤ ꯈꯟꯕ ꯉꯝꯃꯣꯏꯌꯦ. ꯑꯩꯗꯤ ꯅꯪꯕꯨ ꯊꯃꯣꯏ ꯁꯦꯡꯅ ꯅꯨꯡꯁꯤꯔꯨꯕꯅ ꯏꯀꯥꯏ ꯏꯀꯤ ꯊꯥꯗꯣꯛꯇꯨꯅ ꯅꯨꯄꯤ ꯑꯩꯅ ꯍꯥꯏꯔꯤꯁꯦ ꯅꯪꯕꯨ ꯅꯨꯡꯁꯤꯕꯒꯤꯅꯦ. ꯚꯥꯏ, ꯑꯩꯗꯤ ꯅꯪꯒ ꯌꯦꯡꯅꯕꯗ ꯃꯇꯤꯛ ꯌꯥꯝꯅ ꯆꯥꯗꯦꯗ. ꯅꯨꯡꯁꯤꯅꯕꯗꯕꯨ ꯃꯇꯤꯛ ꯆꯥꯕ ꯆꯥꯗꯕ ꯍꯥꯏꯗꯅ ꯂꯩꯕ꯭ꯔꯣ? ꯚꯥꯏ, ꯑꯩ ꯆꯠꯂꯒꯦ. ꯑꯩꯒꯤ ꯅꯨꯡꯁꯤꯕꯗꯤ ꯏꯐꯝꯗꯒꯤ ꯇꯥꯝꯈ꯭ꯔꯦ. ꯃꯥꯒꯤ ꯅꯨꯡꯁꯤꯕꯁꯦ ꯀꯅꯥ ꯑꯃꯠꯇꯅ ꯃꯑꯣꯟ ꯆꯤꯟꯕ ꯉꯝꯃꯔꯣꯏꯌꯦ. ꯃꯥꯂꯪꯕ ꯅꯪꯅ ꯍꯨꯝꯗꯨꯅ ꯄꯨꯕꯤꯔꯣ, ꯍꯥꯡꯂ ꯑꯇꯤꯌꯥ ꯄꯨꯝꯕ ꯌꯧꯍꯟꯕꯤꯔꯣ. ꯚꯥꯏ, ꯀꯥꯏꯗ ꯑꯃꯨꯛ ꯂꯩꯈ꯭ꯔꯖꯥꯠꯅꯣ? ꯚꯥꯏ, ꯁꯣꯝꯗ ꯂꯩꯌꯦ, ꯈꯣꯡꯅꯥꯡ ꯃꯈꯣꯡꯗ. ꯅꯪꯗꯤ ꯑꯗꯨꯗ ꯈꯣꯡꯅꯥꯡ ꯃꯈꯣꯡꯗꯨꯗ ꯌꯥꯝ ꯅꯨꯡꯉꯥꯏꯅ ꯅꯨꯡꯁꯤꯠꯀ ꯂꯤꯔꯤ ꯁꯤꯠꯇꯅ. ꯑꯩꯅ ꯉꯁꯥꯏꯉꯩ ꯊꯤꯔꯨꯔꯒ. ꯍꯪꯆꯤꯠꯀ ꯂꯥꯡꯉꯗꯅ ꯁꯤꯅꯦꯅ ꯅꯨꯡꯉꯥꯏꯇ꯭ꯔꯣ? ꯑꯗꯣ ꯉꯥꯏꯈꯣꯅꯦ, ꯅꯪꯒꯤꯁꯦ ꯀꯩ ꯂꯩꯒꯦ? ꯑꯗꯣ ꯚꯥꯏ, ꯑꯕꯦꯝꯅ ꯑꯩꯉꯣꯟꯗ ꯋꯥ ꯈꯔ ꯍꯥꯏꯔꯛꯑꯦ. ꯅꯪ ꯃꯉꯣꯟꯗ ꯍꯥꯏꯕ ꯌꯥꯗꯕ ꯋꯥ ꯈꯔ ꯍꯥꯏꯔꯨꯔꯕꯣ? ꯅꯪ ꯑꯗꯨꯃꯥꯏꯅ ꯇꯧꯅꯨ ꯚꯥꯏ. ꯑꯁ ꯚꯥꯏ, ꯁꯤꯒꯤ ꯋꯥꯔꯤꯁꯤ ꯇꯣꯛꯁꯤꯗ. ꯑꯩꯁꯨ ꯈꯪꯉꯦ ꯚꯥꯏ, ꯅꯪꯅ ꯊꯣꯏꯕꯤꯕꯨ ꯊꯃꯣꯏ ꯁꯦꯡꯅ ꯅꯨꯡꯁꯤ ꯍꯥꯏꯕꯗꯣ. ꯑꯗꯨꯕꯨ ꯃꯥꯗꯤ ꯆꯠꯈ꯭ꯔꯦ. ꯆꯠꯈ꯭ꯔꯕ ꯃꯥꯒꯤꯗꯃꯛꯇ ꯅꯪꯅ ꯋꯥꯒꯗꯕ ꯅꯠꯇꯦ. ꯑꯗꯨꯒ ꯑꯩꯅ ꯍꯥꯏꯒꯗꯕ ꯋꯥ ꯑꯃꯅ, ꯅꯨꯡꯁꯤꯅꯔꯤꯕ ꯈꯨꯗꯤꯡꯃꯛ ꯊꯨꯡꯅꯒꯅꯤ ꯍꯥꯏꯕ ꯂꯩꯇꯦ. ꯑꯗꯨꯒ ꯂꯥꯞꯊꯣꯛꯅꯈ꯭ꯔꯕ ꯈꯨꯗꯤꯡꯃꯛꯁꯨ ꯅꯨꯡꯁꯤꯅꯗꯦ ꯍꯥꯏꯕ ꯌꯥꯔꯣꯏ. ꯚꯥꯏ, ꯅꯪꯒꯤꯗꯃꯛ ꯑꯩ ꯂꯩꯁꯤꯗꯤ. ꯅꯪ ꯑꯕꯦꯝꯕꯨ ꯅꯨꯡꯁꯤꯕꯤꯌꯨ. ꯑꯕꯦꯝꯅ ꯅꯪꯕꯨ ꯊꯃꯣꯏ ꯁꯦꯡꯅ ꯅꯨꯡꯁꯤꯕꯅꯤ. ꯆꯠꯂꯣ, ꯃꯥ ꯍꯧꯖꯤꯛ ꯈꯣꯡꯅꯥꯡꯈꯣꯡꯗ ꯉꯥꯏꯔꯒ ꯂꯩꯍꯧꯔꯕꯅꯤ. ꯆꯠꯂꯣ ꯚꯥꯏ. ꯑꯕꯦꯝ, ꯀꯩ ꯑꯃꯨꯛ ꯋꯥꯠꯂꯤꯒꯦ? ꯏꯀꯥꯏꯕ ꯄꯤꯕ ꯄꯦꯟꯗ꯭ꯔꯤꯕꯣ? ꯅꯪꯅ ꯈꯜꯂꯤꯕ ꯄꯨꯝꯅꯃꯛꯅ ꯆꯨꯝꯃꯦ ꯈꯟꯕꯗꯤ ꯂꯥꯟꯒꯅꯤ. ꯑꯩꯁꯨ ꯅꯪꯕꯨ ꯊꯃꯣꯏ ꯁꯦꯡꯅ ꯅꯨꯡꯁꯤꯌꯦ. ꯑꯗꯨꯕꯨ ꯀꯩꯗꯧꯔꯕ? ꯐꯔꯦ ꯑꯗꯨꯗꯤ ꯑꯩ ꯌꯨꯝꯗ ꯆꯥ ꯍꯥꯞꯄꯝꯃꯒꯦꯀꯣ. ꯅꯕꯥꯅꯤ ꯑꯗꯨꯝ ꯂꯥꯛꯑꯣ. ꯁꯤꯕꯨ ꯅꯨꯄꯥꯅꯤ ꯀꯥꯏꯅ. ꯃꯇꯥꯡ ꯆꯥꯗꯦꯀꯣ, ꯀꯥꯔꯟ ꯉꯥꯡꯉꯛꯀꯅꯨ. ꯌꯥꯔꯦ, ꯆꯠꯂꯁꯤ ꯂꯥꯛꯑꯣ. ꯀꯗꯥꯏꯗꯅꯣ ꯍꯥꯏꯁꯦ? ꯅꯣꯏꯗꯅꯤ ꯀꯩꯅꯣ. ꯑꯗꯨꯅ ꯐꯔꯗ꯭ꯔꯥ? ꯑꯆꯤꯛꯄꯅ ꯌꯨꯝꯂꯕ ꯆꯨꯝꯊꯥꯡꯒꯤ ꯃꯈꯣꯡ